ꯁꯤꯒ ꯒꯥꯔꯤꯗꯒꯤ ꯀꯨꯝꯃꯦꯕꯀꯣ ꯁꯒꯣꯜ ꯊꯧꯕꯁꯤꯅ ꯍꯥꯏꯕ ꯑꯩꯈꯣꯏꯁꯨ ꯁꯒꯣꯜꯗ ꯆꯠꯅꯤꯡꯉꯒꯗꯤ ꯆꯠꯂꯨ ꯍꯥꯏꯕꯀꯣ ꯑꯗꯣ ꯑꯩꯈꯣꯏ ꯂꯩꯕꯦꯡꯉꯝꯕꯤꯅ ꯌꯥꯗ꯭ꯔꯦ ꯆꯠꯇ꯭ꯔꯦ ꯑꯗꯨꯅ ꯋꯥꯎ ꯅꯨꯡꯁꯤꯠꯁꯦ ꯌꯥꯝ ꯅꯨꯡꯉꯥꯏꯌꯦ ꯂꯥꯞꯇꯤ ꯌꯥꯝ ꯂꯥꯞꯄꯤ ꯅꯠꯇ꯭ꯔꯥ ꯈꯔ ꯃꯝꯁꯤꯜꯂꯛꯑꯦꯀꯣ ꯑꯩꯈꯣꯏ ꯂꯩꯁꯦ ꯑꯗꯨꯅ ꯃꯝꯅ ꯈꯔ ꯎꯔꯦ ꯍꯧꯖꯤꯛ ꯏꯁꯤꯡꯁꯦ ꯈꯔ ꯈꯔ ꯎꯕ ꯍꯧꯔꯦꯀꯣ ꯁꯃꯨꯗ꯭ꯔꯒꯤ ꯏꯁꯤꯡꯁꯦ ꯈꯤꯠꯄꯥꯒꯨꯝꯅꯤꯀꯣ ꯃꯌꯥꯝ ꯑꯁꯣꯝ ꯅꯥꯀꯟꯒꯤ ꯀꯩꯅꯣꯁꯦ ꯎꯕ ꯐꯪꯗꯦ ꯋꯥꯎ ꯅꯨꯡꯁꯤꯠꯁꯤꯁꯨ ꯌꯥꯝ ꯀꯟꯅ ꯅꯛꯁꯜꯂꯛꯄꯒꯤ ꯅꯨꯡꯁꯤꯠꯁꯤꯁꯨ ꯌꯥꯝ ꯀꯟꯅ ꯁꯤꯠꯂꯛꯑꯦ ꯑꯩꯈꯣꯏꯅ ꯐ꯭ꯂꯥꯏꯠꯇꯒꯤ ꯎꯔꯛꯄꯗꯀꯣ ꯄꯨꯔꯥ ꯍꯥꯏꯗꯤ ꯏꯁꯪ ꯑꯗꯨꯃꯥꯏꯅ ꯎꯏꯌꯦꯕ ꯑꯗꯣ ꯍꯧꯖꯤꯛꯇꯤ ꯌꯥꯝ ꯅꯛꯁꯜꯂꯛꯑꯦ ꯚꯥꯏ ꯑꯗꯨꯅꯦ ꯉꯥꯒꯁꯨ ꯌꯣꯜꯂꯦ ꯍꯥꯏ ꯃꯌꯥꯝ ꯌꯧꯔꯦ ꯃꯤ ꯈꯨꯆꯤꯟꯁꯦ ꯌꯦꯡꯉꯨꯅꯦ ꯃꯤ ꯈꯨꯌꯥꯝꯁꯦ
ꯃꯝꯁꯤꯜꯂꯛꯑꯦ ꯑꯗꯨꯅ ꯗꯨꯀꯥꯟ ꯀꯩꯀꯥꯁꯦ ꯂꯣꯏꯅ ꯂꯥꯏꯠ ꯊꯥꯟꯅꯔꯛꯑꯦ ꯑꯁꯤꯗ ꯆꯨꯖꯥꯛ ꯌꯣꯟꯕ ꯂꯩꯔꯦ ꯑꯗꯩꯗꯤ ꯑꯥꯗꯩꯁꯤꯅ ꯀꯩꯅꯣꯅꯦ ꯉꯥꯗꯣ ꯁꯃꯨꯗ꯭ꯔꯒꯤ ꯉꯥ ꯐ꯭ꯔꯥꯏ ꯇꯧꯔꯒ ꯌꯣꯜꯂꯦ ꯃꯌꯥꯝꯁꯦ ꯑꯗꯨꯒ ꯑꯗꯨꯃꯥꯏꯅ ꯗꯨꯀꯥꯟ ꯃꯆꯥ ꯂꯩꯔꯦ ꯀꯔꯤ ꯌꯥꯏ ꯁꯤꯡꯖꯦꯟ ꯉꯝꯕꯤ ꯍꯪꯉꯨ ꯀꯩ ꯆꯥꯗꯣꯏꯅꯣ ꯍꯥꯏꯅ ꯗꯨꯀꯥꯟ ꯃꯌꯥꯝꯁꯦ ꯌꯦꯡꯉꯨ ꯑꯥꯗꯁꯨ ꯂꯩꯔꯦ ꯁꯤꯗꯁꯨ ꯂꯩꯔꯦ ꯑꯥꯏꯁ ꯀ꯭ꯔꯤꯝꯅ ꯑꯥꯗ ꯂꯩꯔꯦ ꯄꯥꯏ ꯌꯥꯝꯅ ꯌꯥꯔꯦ ꯌꯥꯔꯦ ꯌꯧꯔꯛꯑꯕꯅꯤꯅ ꯂꯥꯏꯠ ꯃꯌꯥꯝ ꯊꯥꯅꯔꯦ ꯃꯌꯥꯝ ꯃꯁꯥꯡꯁꯤꯅ ꯂꯥꯏꯠ ꯊꯥꯜꯂꯦ ꯀꯣꯏꯕꯁꯦ ꯂꯥꯏꯠꯀꯤ ꯂꯥꯏꯠ ꯉꯥꯛꯇ ꯉꯥꯏꯔꯦ ꯋꯥꯎ ꯅꯨꯅꯨ ꯅꯪ ꯆꯥꯒꯗ꯭ꯔꯥ ꯆꯥꯒꯗ꯭ꯔꯥ ꯍꯥꯎꯕ꯭ꯔꯥ ꯍꯩꯅꯧ ꯑꯁꯪꯕ ꯆꯥꯔꯦ ꯍꯩꯅꯧ ꯑꯁꯪꯕ ꯕꯖꯥꯔ ꯃꯆꯥ ꯃꯆꯥꯅꯤ ꯁꯤꯒꯩꯁꯤꯒ ꯇꯦꯇꯨꯒ ꯑꯝꯇ ꯎꯔꯔꯣꯏꯅꯦ ꯍꯧꯖꯤꯛꯀꯤꯗꯣ ꯅꯪ ꯈꯣꯡꯎꯞ ꯌꯦꯡꯉꯣ ꯑꯧ ꯍꯥ ꯅꯪ ꯀꯔꯝꯕ ꯇꯥꯏꯞꯀꯤ ꯂꯧꯗꯣꯏꯅꯣ ꯁꯨꯝꯕ ꯇꯥꯏꯞꯇ ꯐꯖꯗꯦꯅꯦ ꯁꯅꯥ स्वीट कॉर्न लो से स्वीट कॉर्न है क्या ये स्वीट कॉर्न है स्वीट कॉर्न है सीधा हैनो निको से ले से हैनो असंग हाव बने हैनो असंग से